ꯀꯣꯄꯥꯏ! ꯅꯪ ꯏꯁꯩꯗꯣ ꯉꯥꯛꯇ ꯂꯦꯞꯄꯨ ꯀꯩꯗꯧꯔꯒꯦ? ꯁꯣꯝꯗ ꯀꯣꯛ ꯊꯥꯗꯗꯅ ꯇꯧꯔꯤꯁꯦ ꯈꯔ ꯈꯟꯗꯅ ꯈꯣꯠꯇꯅ ꯇꯧꯒꯦꯗꯤ ꯍꯥꯏꯗꯦ꯫ ꯑꯦ, ꯄ꯭ꯂꯥꯟ ꯑꯃ ꯂꯩꯔꯦ꯫ ꯀꯔꯤ ꯄ꯭ꯂꯥꯟꯅꯣ? ꯇꯣꯞ ꯂꯩꯇꯒꯤꯗ ꯌꯥꯁꯨꯜ ꯐꯥꯎꯕ ꯗꯣꯅꯦꯁꯟ ꯆꯠꯂꯁꯦ, ꯇꯥꯏꯅꯥꯎꯆꯥ꯫ ꯀꯔꯤ ꯃꯔꯝꯒꯤ ꯗꯣꯅꯦꯁꯟ ꯆꯠꯇꯣꯏꯅꯣ? ꯑꯩꯈꯣꯏ ꯌꯥꯝꯕꯨꯡꯒꯤ ꯐꯨꯔꯤꯠ ꯈꯣꯡꯒ꯭ꯔꯥꯎ ꯂꯩꯅꯕ꯫ Patience is waning. Is this entertaining? ꯆꯦ! ꯑꯦ, ꯍꯥꯏꯕꯤꯒꯦ ꯇꯥꯖꯧ! ꯍꯥꯏꯕꯤꯒꯦ ꯇꯥꯖꯧ, ꯑꯩ! ꯂꯦꯇ꯭ꯔꯤꯟꯗꯣ! ꯂꯦꯇ꯭ꯔꯤꯟꯗꯣ! ꯑꯗꯣ ꯑꯩ ꯁꯥꯕꯅꯦ꯫ ꯅꯣꯏ ꯊꯨꯒꯥꯏꯒꯦ ꯂꯦꯇ꯭ꯔꯤꯟꯒ꯫ ꯅꯣꯏ ꯀꯥꯏꯗ ꯃꯥꯟ ꯊꯥꯒꯦ ꯌꯦꯡꯉꯣ꯫ ꯍꯥꯏꯔꯣꯕ꯫ ꯃꯌꯥꯝ ꯃꯃꯥꯡꯁꯤꯗ꯫ ꯀꯩꯁꯨ ꯀꯥꯏꯗꯤꯌꯦ, ꯍꯦꯛꯇ ꯍꯥꯏꯔꯣ꯫ I love you. I love you. Tattoo ꯍꯦꯛꯇ ꯍꯛꯑꯦꯗ ꯐꯣꯔ ꯆꯥꯕꯅꯦ ꯍꯥꯏꯒꯅꯣ꯫ ꯃꯇꯝꯁꯤꯒꯤ ꯖꯦꯅꯦꯔꯦꯁꯟꯁꯤ ꯈꯪꯗ꯭ꯔꯦ, ꯁꯤꯁꯇꯔ ꯍꯥꯏꯗꯣꯏꯔꯥ ꯅꯠꯇ꯭ꯔꯒꯅ ꯒꯦ ꯍꯥꯏꯗꯣꯏꯔꯥ, ꯃꯄꯥꯟ ꯈꯔ ꯈꯔ ꯊꯣꯛꯑꯣ꯫ ꯍꯛꯏꯕ ꯇꯦꯇꯨꯁꯦ ꯄꯩꯁꯥ, ꯁꯤ ꯐ꯭ꯔꯤ ꯅꯠꯇꯦ꯫ ꯃꯄꯥꯟ ꯈꯔ ꯈꯔ ꯊꯣꯛꯑꯒ ꯍꯧꯖꯤꯛꯀꯥꯟ ꯆꯠꯅꯔꯤꯁꯦ ꯈꯔ ꯌꯦꯡꯉꯣ, ꯈꯪꯕ꯭ꯔꯥ? ꯅꯪ ꯅꯆꯥ ꯅꯨꯄꯥꯗꯨꯅ ꯇꯦꯇꯨ ꯍꯛ ꯂꯥꯛꯑꯗꯤ ꯅꯪ ꯍꯥꯠꯇꯣꯛ ꯇꯥꯔꯦꯅꯦ꯫ ꯑꯣꯏꯁꯨ ꯑꯣꯏꯔꯣꯏꯗꯕꯗ꯫ ꯅꯃꯥꯏꯔꯣ ꯁꯤ꯫ ꯍꯣꯠ ꯁ꯭ꯇꯥꯔꯁꯦ ꯃꯃꯜ ꯀꯌꯥ ꯄꯤ ꯈꯪꯕ꯭ꯔꯥ? ꯁꯦꯠꯆꯟꯗꯅ ꯆꯠꯂꯣꯏ꯫ ꯑꯣꯖꯥ ꯏꯅꯥꯎꯄꯤꯁꯤꯕꯨ ꯗꯨꯀꯥꯟ ꯐꯝ ꯌꯥꯎꯕ꯭ꯔꯣ? ꯗ꯭ꯔꯦꯁꯀꯗꯤ ꯃꯥꯗꯤ ꯑꯉꯥꯡ ꯑꯉꯥꯡꯕ, ꯉꯥꯡꯁꯪ ꯉꯥꯡꯕ ꯌꯥꯝ ꯁꯦꯠꯂꯤꯅꯦ꯫ ꯈꯔꯁꯨ ꯂꯤꯈꯠꯂꯤ ꯃꯥꯗꯤ꯫ ꯁꯣꯅꯣ ꯆꯨꯔꯤ ꯑꯩ, ꯉꯥꯎꯔꯕꯤꯅꯤ ꯑꯩ꯫ ꯍꯩ, ꯇꯥꯏꯕꯪꯄꯥꯟ ꯁꯦꯕꯥꯟꯅꯕꯤ꯫ ꯀꯅꯥꯅ ꯊꯤꯡꯕ ꯉꯝꯂꯣꯏ, ꯀꯅꯥꯅ ꯊꯤꯡꯕ ꯉꯝꯂꯣꯏ꯫ ꯍꯧꯗꯣꯡꯒꯤ ꯙꯥꯔꯔ ꯈꯪꯗꯦꯅꯦ꯫ ꯍꯟꯖꯤꯟ ꯍꯟꯖꯤꯟ ꯍꯥꯏꯔꯁꯨ ꯚꯥꯞ ꯇꯥꯗ꯭ꯔꯤꯁꯦ ꯀꯩꯒꯤꯅꯣ? ꯑꯩ ꯅꯉꯣꯟꯗ ꯀꯌꯥꯔꯛ ꯍꯟꯅ ꯍꯥꯏꯈ꯭ꯔꯒꯦ? ꯁꯦꯠꯂꯤꯕ ꯐꯤꯖꯣꯜ ꯑꯁꯤꯅ ꯃꯔꯣꯜ ꯑꯃ ꯏꯃꯥꯅ ꯍꯦꯛ ꯄꯣꯛꯄꯗꯒꯤ ꯎꯖꯗꯦ꯫ ꯇꯨꯕ ꯍꯩꯇꯕ ꯗꯔꯖꯤꯅ ꯇꯨꯔꯛꯄꯔꯥ ꯀꯩꯅꯣ ꯈꯪꯗꯦ꯫ ꯊꯥꯕꯜ ꯆꯣꯡꯕꯁꯤ ꯀꯔꯝꯕ ꯅꯨꯄꯤ, ꯍꯥꯏꯕꯗꯤ ꯀꯔꯝꯕ ꯃꯈꯜꯒꯤ ꯅꯨꯄꯤ ꯄꯥꯏꯕꯅ ꯅꯨꯡꯉꯥꯏ? ꯈꯨꯔꯥ, ꯈ꯭ꯋꯥꯏꯗꯒꯤ ꯊꯤꯕ ꯅꯨꯄꯤꯅꯦ ꯑꯩꯈꯣꯏꯅ ꯈꯜꯂꯒ ꯄꯥꯏꯁꯤꯁꯦ꯫ ꯑꯊꯤꯕ ꯅꯨꯄꯤ꯫ ꯃꯤꯅꯒ ꯏꯄꯥꯏ ꯄꯥꯏꯕꯤꯗꯕꯗꯣ꯫ ꯑꯗꯨꯅꯦ ꯑꯩꯈꯣꯏ ꯈꯜꯂꯤꯁꯦ꯫ ꯐꯖꯕ ꯄꯥꯏꯔꯦꯒ ꯃꯤꯅ ꯈꯠꯈꯤꯗꯧ ꯁꯔꯨꯛ ꯑꯊꯤꯕ ꯄꯥꯏ ꯐꯩꯌꯦꯕ꯫ ꯑꯊꯤꯕꯅ ꯐꯩ꯫ ꯍꯥꯏꯔꯝꯃꯣ ꯏꯆꯜ ꯂꯨꯅ ꯅꯨꯡꯁꯤ ꯍꯥꯏꯅ ꯑꯩꯒꯤ ꯏꯐꯝꯗ ꯉꯥꯏꯔꯤ꯫ ꯅꯣꯔꯤꯟꯅꯦ, ꯄꯥꯎꯁꯦ ꯃꯉꯣꯟꯗꯒꯗꯤ ꯇꯝ ꯂꯥꯛꯇꯦꯀꯣ꯫ ꯑꯩꯗꯤ ꯄꯥꯎꯁꯦ ꯃꯉꯣꯟꯗ ꯁꯔꯄ꯭ꯔꯥꯏꯖ ꯑꯣꯏꯅ ꯄꯤꯒꯗꯧꯔꯤꯕꯅꯤ꯫ Many months later. ꯏꯕꯨꯡꯉꯣ, ꯏꯕꯦꯝꯃꯁꯤꯅ ꯀꯅꯥ? ꯏꯃꯥ! ꯁꯔꯄ꯭ꯔꯥꯏꯖꯅꯦ꯫ ꯑꯉꯥꯡ ꯑꯃꯁꯨ ꯌꯥꯎꯔꯤꯅꯦ꯫ ꯑꯉꯥꯡꯁꯤꯁꯨ ꯁꯔꯄ꯭ꯔꯥꯏꯖꯅꯦ꯫ ꯑꯩꯅꯁꯨ ꯃꯉꯣꯟꯗ ꯁꯔꯄ꯭ꯔꯥꯏꯖ ꯄꯤꯒꯦ ꯈꯜꯂꯤ, ꯑꯗꯨꯒ ꯃꯥꯅ ꯑꯩꯉꯣꯟꯗ ꯁꯔꯄ꯭ꯔꯥꯏꯖ ꯑꯅꯤꯒ ꯄꯤꯁꯜꯂꯛꯏꯅꯦ꯫ Free drinks in the house. ꯍꯥ? ꯑꯗꯨ ꯍꯥꯏꯔꯣ꯫ ꯑꯗꯣ ꯅꯪ ꯏꯔꯨ ꯁꯨꯡꯂꯨ ꯂꯨꯗ꯭ꯔꯤꯁꯦ ꯀꯩꯒꯤꯅꯣꯕ? ꯑꯩꯅ ꯏꯔꯨ ꯂꯨꯖꯔꯣꯏꯅ ꯂꯨꯖꯗ꯭ꯔꯤꯁꯦ ꯄꯩꯁꯥ ꯄꯥꯏꯗꯕꯒꯤ꯫ ꯍꯜꯂꯣ꯫ ꯄꯩꯁꯥ ꯍꯦꯛ ꯄꯥꯏꯕ ꯀꯥꯟꯗ ꯑꯩ ꯏꯔꯨ ꯂꯨꯖꯒꯅꯤ꯫ ꯄꯩꯁꯥ ꯍꯦꯛ ꯄꯥꯏꯗ꯭ꯔꯤ ꯐꯥꯎꯕꯗ ꯑꯩ ꯏꯔꯨ ꯁꯨꯡꯂꯨ ꯂꯨꯖꯔꯣꯏ꯫ ꯑꯗꯨꯕꯨ ꯅꯨꯡꯁꯤꯔꯕ ꯏꯅꯥꯎ꯫ ꯍꯨꯏꯊꯨꯁꯤꯗꯤ꯫ ꯃꯤꯅꯥꯏ ꯃꯥꯟꯕ, ꯅꯪꯅ ꯁꯝꯄꯨꯒ ꯂꯨꯖꯗꯅ ꯇꯧꯔꯤꯁꯤ꯫ ꯅꯪ ꯈꯪꯅꯕ ꯂꯩꯕ꯭ꯔꯥꯅ ꯍꯪꯉꯨꯔꯕ? ꯑꯗꯨ ꯅꯪꯒꯤ ꯑꯁꯣꯏꯕꯅꯦ꯫ ꯅꯨꯄꯤꯅ ꯈꯪꯅꯕ ꯂꯩꯕ꯭ꯔꯥꯅ ꯍꯪꯉꯨ꯫ ꯍꯧꯖꯤꯛ ꯃꯇꯝ ꯅꯨꯄꯤ ꯅꯨꯄꯥ ꯂꯣꯏꯅ ꯀꯣꯏ꯫ ꯑꯗꯨꯅ ꯈꯪꯅꯕ ꯂꯩꯕ꯭ꯔꯥ ꯍꯪꯕ ꯌꯥꯗꯦ꯫ ꯈꯪꯅꯔꯝꯕꯗꯣ ꯃꯨꯜꯂ ꯀꯣꯏꯒꯗꯧꯕ꯫ Patience is waning, is this entertaining? Our patience is waning. ꯃꯥꯒꯤ ꯒꯤꯐꯇ ꯍꯦꯟꯗꯣꯛꯇꯅ ꯃꯆꯥꯒꯤ ꯒꯤꯐꯁꯨ ꯑꯃꯨꯛ ꯄꯤꯗ ꯌꯥꯔꯣꯏꯗꯣꯏꯅꯤꯗꯣ꯫ ꯁꯦ ꯀꯥꯏꯅꯈꯤꯕ ꯃꯇꯨꯡꯗꯩꯗꯤ ꯃꯧ ꯃꯆꯥ ꯂꯩꯇꯕꯤ ꯑꯣꯏꯅ ꯀꯣꯏꯔꯒꯦ꯫ ꯏꯇꯨ ꯑꯃꯈꯛ ꯇꯔꯛ ꯇꯔꯛ ꯀꯣꯏꯔꯝꯕꯗꯨꯁꯨ ꯀꯔꯣꯝꯗꯩꯅꯣ ꯍꯦꯔꯣ ꯑꯃꯅ ꯃꯨꯟꯈꯤꯕꯗꯩ ꯑꯩꯅ ꯕꯦꯠ ꯇꯥꯍꯧꯔꯦ꯫